ꯄꯨꯝꯅꯃꯛꯇꯗ ꯁꯂꯥꯏ ꯁ꯭ꯇꯣꯔꯤ ꯆꯦꯅꯦꯜ ꯑꯁꯤꯒꯤ ꯃꯍꯨꯠ ꯁꯤꯟꯖꯗꯨꯅ ꯃꯤꯇꯩ ꯂꯩꯃꯅ ꯃꯥꯏꯔꯛꯄꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯤꯌꯥꯝꯒꯤꯗꯃꯛꯇ ꯌꯥꯝꯅ ꯅꯨꯡꯉꯥꯏꯔꯕ ꯃꯇꯝꯒꯤ ꯋꯥꯔꯤ ꯑꯃ ꯄꯨꯔꯒ ꯂꯥꯛꯆꯔꯤ꯫ ꯋꯥꯔꯤ ꯑꯁꯤꯒꯤ ꯃꯃꯤꯡꯅ ꯃꯄꯨꯔꯣꯏꯕ ꯂꯩꯇꯕ ꯃꯧ꯫ ꯋꯥꯔꯤ ꯑꯁꯤꯕꯨ ꯈꯨꯠ ꯊꯥꯕꯤꯔꯤꯕꯅ ꯑꯊꯧꯕ ꯃꯩꯇꯩ꯫ ꯋꯥꯔꯤ ꯑꯁꯤ ꯄꯥꯊꯣꯛꯆꯕꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯃꯉꯥꯂꯩꯃꯅ ꯌꯨꯝ ꯄꯥꯜꯂꯤꯕ ꯏꯃꯨꯡ ꯑꯗꯨ ꯌꯥꯝꯅ ꯅꯨꯡꯉꯥꯏ ꯌꯥꯏꯐꯕ, ꯃꯔꯦꯛ ꯃꯍꯥꯎ ꯊꯣꯛꯄ ꯏꯃꯨꯡꯅꯤ꯫ ꯑꯗꯨꯕꯨ ꯃꯉꯥꯂꯩꯃꯒꯤ ꯃꯄꯨꯔꯣꯏꯕꯗꯨ ꯁꯦꯟꯗꯥꯟ ꯂꯝꯕꯤꯗ ꯍꯦꯟꯅ ꯃꯔꯨ ꯑꯣꯏꯕꯅ ꯃꯍꯥꯛꯀꯤ ꯌꯨꯝꯒꯤ ꯃꯤꯑꯣꯏꯁꯤꯡꯒ ꯅꯣꯡꯃꯇ ꯆꯥꯛ ꯆꯥꯕ ꯐꯥꯎꯕ ꯄꯨꯟꯅ ꯆꯥꯃꯤꯟꯅꯕ ꯐꯪꯗꯕ ꯃꯥꯜꯂꯤ꯫ ꯌꯨꯝꯗ ꯂꯩꯕ ꯎꯗꯦ꯫ ꯅꯣꯡꯃꯅꯤ ꯃꯉꯥꯂꯩꯃꯗꯨ ꯆꯥꯛꯈꯨꯝꯗ ꯆꯥꯛ ꯊꯤꯔꯤ꯫ ꯃꯅꯦꯝ ꯅꯨꯃꯤꯠꯂꯩꯗꯨ ꯆꯥꯛ ꯆꯥꯅꯕ ꯏꯁꯤꯡ ꯍꯩꯔꯤ꯫ ꯅꯨꯃꯤꯠꯂꯩꯅ ꯃꯉꯥꯂꯩꯃꯗ, "ꯅꯪꯒꯤ ꯄꯨꯈꯝꯗꯨꯕꯨ ꯃꯁꯤꯡ ꯋꯥꯗ꯭ꯔꯣ ꯃꯧ?" "ꯏꯃꯥ, ꯑꯩꯈꯣꯏ ꯑꯍꯨꯝꯒꯤꯅꯦ ꯊꯤꯗꯣꯏꯁꯦ ꯆꯥꯛꯁꯦ꯫" "ꯏꯕꯨꯡꯉꯣꯒꯤ ꯄꯨꯈꯝꯗꯤ ꯋꯥꯠꯂꯤꯁꯤꯗꯤ?" "ꯏꯃꯥ, ꯃꯥꯗꯤ ꯍꯜꯂꯛꯂꯔꯣꯏꯌꯦ, ꯑꯩ ꯈꯪꯉꯦ꯫" "ꯍꯜꯂꯛꯇ꯭ꯔꯁꯨꯅꯦ, ꯃꯥꯒꯤ ꯄꯨꯈꯝꯗꯣ ꯆꯥꯛꯇꯤ ꯈꯔ ꯑꯗꯨꯝ ꯍꯥꯞꯂꯒ ꯊꯝꯃꯨ꯫ ꯍꯥꯡꯕ ꯐꯠꯇꯦ꯫ ꯌꯨꯝꯒꯤ ꯃꯤꯅ ꯆꯠꯊꯣꯛꯈ꯭ꯔꯕ, ꯂꯪꯐꯩꯗ ꯀꯩꯗ ꯆꯠꯈ꯭ꯔꯕꯗꯤ ꯃꯥꯒꯤ ꯄꯨꯈꯝꯗ ꯆꯥꯛ ꯏꯁꯤꯡꯗꯤ ꯑꯗꯨꯝ ꯍꯥꯞꯂꯒ ꯊꯝꯒꯗꯧꯕꯅꯤ, ꯐꯠꯇꯦ꯫ ꯑꯗꯨꯒ ꯆꯥꯛ ꯈꯔꯁꯨ ꯆꯐꯨ ꯃꯅꯨꯡꯗ ꯍꯥꯞꯂꯒ ꯊꯝꯗꯣꯏꯕꯅꯤ꯫" ꯃꯉꯥꯂꯩꯃꯗꯨ ꯋꯥ ꯉꯥꯡꯗꯦ꯫ ꯃꯥꯒꯤ ꯅꯨꯄꯥ ꯊꯧꯅꯥꯒꯤ ꯄꯨꯈꯝꯗꯨ ꯇꯨꯃꯤꯟꯅ ꯂꯧꯊꯣꯛꯂꯒ ꯆꯥꯛꯇꯨ ꯈꯥꯕꯩꯅ ꯇꯞꯅ ꯇꯞꯅ ꯁꯥꯎꯅ ꯍꯥꯞꯂꯤ꯫ ꯑꯍꯤꯡꯅꯤ꯫ ꯃꯉꯥꯂꯩꯃꯒꯤ ꯅꯨꯄꯥ ꯊꯧꯅꯥꯒꯤ ꯃꯅꯥꯎ ꯅꯨꯄꯥ ꯌꯥꯏꯔꯦꯟꯗꯨ ꯆꯥꯛꯈꯨꯝꯗ ꯆꯥꯛ ꯆꯥꯔꯤ꯫ ꯌꯥꯏꯔꯦꯟꯗꯨ ꯆꯥꯛ ꯆꯥꯅ ꯆꯥꯅ ꯁꯃꯨꯛꯇ ꯎꯞꯂꯤꯕ ꯆꯥꯛꯇꯨ ꯌꯦꯡꯂꯒ, "ꯑꯩꯈꯣꯏ ꯇꯥꯆꯧꯒꯤ ꯆꯥꯛꯂꯥ ꯏꯇꯩꯃꯅ ꯍꯥꯞꯂꯤꯁꯦ? ꯆꯥꯛꯁꯤꯕꯨ ꯄꯥꯝꯃꯨꯗ꯭ꯔꯥ ꯈꯪꯗꯦ꯫ ꯏꯆꯦ! ꯏꯆꯦ!" ꯃꯆꯦꯒꯤ ꯀꯥꯗꯒꯤ ꯃꯆꯦꯅ, "ꯏꯕꯨꯡꯉꯣ, ꯆꯥꯛꯇꯨ ꯆꯥꯔꯗꯤ ꯏꯁꯤꯡꯗꯣ ꯈꯔ ꯈꯔ ꯀꯜꯂꯒ ꯊꯛꯄ ꯇꯝꯖꯤꯜꯂꯣ꯫ ꯑꯩꯅ ꯌꯨꯝ ꯄꯥꯟꯈ꯭ꯔꯗꯤ ꯀꯅꯥꯅ ꯅꯪꯒꯤ ꯏꯁꯤꯡꯗꯣ ꯄꯨꯊꯣꯛꯄꯤꯔꯛꯇꯣꯔꯤꯒꯦ, ꯍꯥ?" ꯅꯨꯃꯤꯠꯂꯩꯒꯤ ꯅꯨꯄꯥ ꯏꯕꯣꯇꯣꯟꯅ ꯅꯨꯃꯤꯠꯂꯩꯗ, "ꯑꯅꯤꯁꯦ ꯑꯃꯨꯛꯇ ꯈꯥꯝꯖꯤꯜꯂꯨ, ꯑꯃꯨꯛꯇ ꯂꯥꯡꯍꯜꯂꯛꯀꯅꯨ, ꯃꯃꯥ꯫ ꯉꯥꯛꯇ ꯎꯔꯨꯝ ꯎꯔꯨꯝ ꯇꯨꯝꯊꯕꯁꯤꯗ ꯑꯃꯁꯤꯅ ꯅꯨꯃꯤꯠ ꯈꯨꯗꯤꯡꯒꯤ ꯑꯍꯤꯡ ꯑꯍꯤꯡꯗ ꯀꯥꯏꯗ ꯀꯩꯗꯧꯕ ꯆꯠꯂꯨꯒꯦ? ꯃꯥꯅ ꯊꯦꯡꯅ ꯊꯦꯡꯅ ꯍꯟꯖꯤꯜꯂꯛꯏꯁꯦ꯫ ꯅꯍꯥꯟꯁꯨ ꯍꯪꯂꯕ ꯅꯠꯇ꯭ꯔꯣ? ꯅꯨꯃꯤꯗꯥꯡꯗꯣ ꯊꯕꯛ ꯄꯨꯏ꯫ ꯑꯗꯨ ꯑꯣꯏꯔꯗꯤꯅꯦ, ꯆꯠꯆꯔꯔꯣꯏꯁꯤꯅꯤ꯫" "ꯅꯨꯃꯤꯗꯥꯡ ꯑꯩꯅ ꯀꯔꯤ ꯊꯕꯛꯅꯣ ꯄꯤꯗꯣꯏꯕ? ꯃꯌꯥꯝꯕꯁꯨ ꯂꯩꯇꯦ ꯍꯥꯏꯔꯕꯗꯤ ꯈꯔ ꯈꯔ ꯉꯟꯅ ꯍꯜꯂꯛꯄ ꯌꯥꯗꯦ ꯍꯥꯏꯕ꯭ꯔꯣ?" "ꯑꯗꯨ ꯃꯁꯥꯗ ꯍꯦꯛ ꯍꯥꯏꯕꯤꯔꯣ꯫ ꯑꯩꯅ ꯍꯦꯛ ꯄꯥꯎ ꯇꯝꯕꯗꯣ ꯆꯤꯟꯗ ꯅꯥꯟꯊꯕ ꯑꯗꯨꯝ ꯌꯥꯎꯏ, ꯅꯠꯇ꯭ꯔꯒ ꯍꯟꯖꯤꯟꯕꯁꯨ ꯌꯥꯎꯈꯤꯕ ꯌꯥꯏ꯫" ꯃꯄꯥꯗꯨ ꯃꯃꯣꯛ ꯇꯥꯅꯕ ꯈꯣꯟꯖꯦꯜ ꯀꯜꯂꯞꯅ, "ꯌꯥꯔꯣꯏ, ꯅꯪꯁꯨ ꯑꯩꯅ ꯈꯪꯉꯤ꯫ ꯅꯃꯧꯅ ꯄꯥꯝꯂꯤꯕ ꯅꯆꯥꯅꯨꯄꯥꯗꯨꯅ ꯌꯨꯝꯗ ꯍꯟꯅꯤꯡꯗ꯭ꯔꯤꯕ꯫" ꯆꯥꯛꯈꯨꯝꯗ ꯌꯥꯏꯔꯦꯟꯗꯨ ꯆꯥꯛ ꯆꯥꯔꯨꯔꯒ ꯃꯈꯨꯠ ꯍꯥꯝꯗꯕꯤ ꯏꯁꯤꯡ ꯄꯨꯟꯗꯒꯤ ꯏꯁꯤꯡ ꯈꯥꯏꯒꯦ ꯇꯧꯕꯒ ꯃꯇꯩꯃ ꯃꯉꯥꯂꯩꯅ, "ꯏꯕꯨꯡꯉꯣ, ꯅꯈꯨꯠ ꯍꯥꯝꯗꯅ ꯑꯁꯦꯡꯕꯗ ꯄꯥꯏꯒꯅꯨ꯫" ꯌꯥꯏꯔꯦꯟꯗꯨ ꯈꯪꯄ꯭ꯔꯦꯛ ꯈꯪꯅ ꯃꯈꯨꯠꯇꯨ ꯈꯣꯡꯒ꯭ꯔꯥꯎꯗ ꯇꯩꯁꯤꯜꯂꯒ, "ꯏꯇꯩꯃ, ꯊꯕꯥꯛ ꯐꯨꯜꯂꯦꯅ ꯍꯥꯏꯗꯨꯅ ꯍꯦꯛꯇ ꯄꯥꯏꯒꯦ ꯇꯧꯔꯦ꯫" "ꯐꯔꯦ, ꯐꯔꯦ, ꯄꯥꯏꯔꯗꯤ ꯑꯗꯨꯝ ꯀꯜꯂꯨ꯫" "ꯏꯇꯩꯃ, ꯑꯩ ꯊꯦꯡꯗ꯭ꯔꯤꯌꯦ꯫" "ꯍꯣꯏ, ꯍꯣꯏ, ꯑꯗꯨꯗꯤ ꯑꯩ ꯀꯟꯕꯤꯔꯒꯦ꯫" ꯃꯇꯝ ꯈꯔ ꯍꯧꯈ꯭ꯔꯦ, ꯑꯗꯨꯕꯨ ꯃꯉꯥꯂꯩꯒꯤ ꯃꯄꯨꯔꯣꯏꯕꯗꯤ ꯉꯁꯤꯁꯨ ꯌꯨꯝꯗ ꯍꯜꯂꯛꯇꯦ꯫ ꯅꯣꯡꯃ ꯅꯣꯡ ꯀꯟꯅ ꯆꯨꯕ ꯅꯨꯃꯤꯗꯥꯡ ꯑꯃꯅꯤ꯫ ꯃꯉꯥꯂꯩꯗꯨ ꯅꯣꯡ ꯍꯥꯏꯖꯤꯟꯕ ꯃꯥꯒꯤ ꯀꯥꯒꯤ ꯊꯣꯡꯅꯥꯎ ꯃꯄꯥꯟꯗ ꯏꯃꯨꯡꯗ ꯐꯝꯂꯒ ꯃꯄꯥꯟꯗ ꯆꯨꯔꯤꯕ ꯅꯣꯡ ꯑꯗꯨ ꯃꯃꯤꯠ ꯀꯨꯞꯇꯅ ꯌꯦꯡꯂꯒ ꯐꯝꯂꯤ꯫ ꯃꯉꯥꯂꯩꯗꯨ ꯃꯥꯒꯤ ꯅꯥꯀꯣꯡꯗ ꯇꯥꯔꯤꯕ ꯅꯣꯡꯂꯤꯛꯀꯤ ꯃꯈꯣꯟ ꯀꯌꯥꯒꯤ ꯈꯣꯟꯖꯦꯜꯗꯨ ꯇꯞꯅ ꯇꯞꯅ, "ꯆꯨꯔꯤꯕ ꯅꯣꯡꯂꯤꯛꯁꯤꯡꯁꯦ ꯄꯤꯛꯄ ꯆꯥꯎꯕ ꯑꯃꯠꯇ ꯃꯥꯟꯅꯗ꯭ꯔꯕ꯭ꯔꯥ? ꯃꯈꯣꯟꯁꯨ ꯑꯃꯠꯇ ꯃꯥꯟꯅꯗꯦꯀꯣ꯫ ꯑꯩꯁꯨ ꯑꯇꯣꯞꯄ ꯅꯨꯄꯤ ꯑꯇꯩꯒ ꯁꯛꯁꯨ ꯋꯥꯈꯜ ꯃꯥꯟꯅꯗꯦꯀꯣ꯫ ꯑꯩꯅ ꯇꯥꯃꯣꯕꯨ ꯅꯨꯡꯁꯤꯕꯁꯦ ꯃꯤ ꯑꯇꯩꯒ ꯃꯥꯟꯅꯗꯦꯀꯣ꯫" ꯃꯄꯥꯟꯗ ꯆꯨꯔꯤꯕ ꯅꯣꯡꯗꯨ ꯃꯉꯥꯂꯩꯗ ꯑꯃꯨꯛꯁꯨ ꯈꯨꯝꯖꯤꯜꯂꯛꯏ꯫ ꯃꯉꯥꯂꯩꯒꯤ ꯃꯥꯏꯊꯣꯡꯗ ꯅꯣꯡꯂꯤꯛꯅ ꯆꯣꯠꯂꯤ꯫ ꯃꯉꯥꯂꯩ ꯃꯃꯤꯠ ꯃꯃꯥꯏ ꯈꯪꯁꯤꯡ ꯑꯃꯨꯛ ꯁꯤꯡꯉꯤ꯫ ꯃꯉꯥꯂꯩꯗꯨ ꯃꯃꯥꯏꯗꯨ ꯃꯈꯨꯠꯇꯨꯅ ꯍꯥꯏꯐꯦꯠ ꯇꯩꯊꯣꯛꯂꯒ, ꯑꯩꯅ ꯁꯨꯃꯥꯏꯅ ꯁꯨꯝ ꯐꯝꯂꯤꯉꯩ, ꯇꯥꯃꯣ, ꯅꯪꯅ ꯅꯣꯡ ꯏꯆꯣꯠ ꯆꯣꯠꯅ ꯊꯣꯡꯒꯥꯟꯗꯒꯤ ꯀꯔꯤꯒꯨꯝꯕ ꯂꯥꯛꯂꯕ, ꯑꯩꯗꯤ ꯅꯪꯕꯨ ꯀꯟꯅ ꯆꯤꯡꯁꯤꯟꯗꯨꯅ ꯀꯣꯟꯒꯅꯤ꯫ ꯑꯩꯅ ꯅꯪꯕꯨ ꯃꯇꯝ ꯀꯌꯥꯝ ꯀꯨꯏꯅ ꯏꯈꯧ ꯂꯥꯡꯅ ꯉꯥꯏꯖꯔꯛꯏ ꯍꯥꯏꯕꯗꯣ ꯃꯤꯀꯨꯞꯁꯤꯗ ꯎꯠꯀꯅꯤ ꯑꯩꯅ꯫ ꯑꯩꯅ ꯅꯪꯒꯤ ꯅꯊꯥꯅꯨꯡꯗ ꯆꯦꯠꯅ ꯀꯣꯜꯂꯒ ꯄꯦꯟꯅ ꯀꯞꯆꯒꯅꯤ꯫ ꯇꯥꯃꯣ, ꯃꯊꯪꯗꯗꯤ ꯅꯪꯅ ꯆꯠꯄ ꯃꯐꯝ ꯈꯨꯗꯤꯡ ꯑꯩꯕꯨ ꯄꯨꯕꯤꯌꯨ ꯍꯥꯏꯅ ꯑꯩꯍꯥꯛꯄꯨ ꯆꯦꯠꯅ ꯀꯣꯜꯂꯒ, ꯇꯥꯃꯣ, ꯔꯤꯄꯤꯠ ꯁꯤ ꯑꯝꯇ ꯍꯜꯍꯟꯒꯦꯀꯣ꯫ ꯑꯁ, ꯀꯞꯅꯤꯡꯉꯦ ꯉꯁꯥꯏꯁꯦ꯫ ꯇꯥꯃꯣ, ꯃꯊꯪꯗꯗꯤ ꯅꯪꯅ ꯆꯠꯄ ꯈꯨꯗꯤꯡ ꯑꯩꯕꯨ ꯄꯨꯕꯤꯌꯨ ꯍꯥꯏꯅ ꯅꯍꯥꯛꯄꯨ ꯆꯦꯠꯅ ꯀꯣꯜꯂꯒ ꯀꯞꯆꯒꯅꯤ꯫ ꯃꯉꯥꯂꯩꯗꯨ ꯃꯇꯣꯝꯗ ꯊꯃꯣꯏ ꯁꯣꯛꯅ ꯀꯞꯆꯔꯤꯕ ꯋꯥꯈꯜꯗꯨꯒꯤ ꯃꯔꯛꯇ ꯊꯣꯡꯒꯥꯟꯗ ꯅꯤꯄꯥ ꯑꯃ ꯅꯣꯡ ꯏꯆꯣꯠ ꯆꯣꯠꯅ ꯍꯥꯊꯨ ꯍꯥꯊꯨ ꯆꯪꯉꯛꯏ꯫ ꯃꯉꯥꯂꯩꯗꯨ ꯁ꯭ꯋꯥꯏ ꯂꯥꯎꯅ, "ꯇꯥꯃꯣ!" ꯃꯉꯥꯂꯩꯗꯨ ꯊꯤꯟꯊꯕ ꯇꯧꯗꯅ ꯅꯣꯡ ꯃꯔꯛꯇꯨꯗ ꯍꯥꯊꯨ ꯍꯥꯊꯨ ꯆꯦꯟꯊꯣꯔꯛꯏ꯫ "ꯇꯥꯃꯣ! ꯇꯥꯃꯣ! ꯑꯩꯅ ꯉꯥꯏꯔꯝꯃꯤꯅꯦ꯫ ꯅꯪ ꯉꯁꯤ ꯂꯥꯛꯀꯅꯤ ꯍꯥꯏꯕ ꯑꯩꯒꯤ ꯏꯁꯥꯗ ꯈꯨꯗꯝ ꯐꯪꯉꯦ, ꯇꯥꯃꯣ!" ꯃꯉꯥꯂꯩꯗꯨ ꯅꯨꯄꯥ ꯑꯗꯨ ꯇꯝꯅ ꯀꯟꯅ ꯀꯣꯟꯁꯤꯟꯕꯒꯤ ꯆꯦꯟꯁꯤꯜꯂꯤ꯫ ꯅꯣꯡ ꯆꯣꯠꯂꯤꯕ ꯅꯨꯄꯥ ꯑꯗꯨꯅ ꯏꯄꯥ ꯄꯥꯈꯠꯅ, "ꯏꯇꯩꯃ, ꯏꯇꯩꯃ, ꯑꯩꯅꯦ, ꯑꯩ ꯌꯥꯔꯦꯅꯤ꯫" "ꯍꯥ? ꯑꯩꯈꯣꯏ ꯇꯥꯃꯣ ꯅꯠꯇ꯭ꯔꯣ?" "ꯏꯇꯩꯃ, ꯑꯩꯅꯦ, ꯅꯅꯥꯎ ꯅꯨꯄꯥ ꯌꯥꯏꯔꯦꯟꯅꯦ꯫ ꯏꯇꯩꯃꯕꯨ ꯀꯩꯗꯧꯔꯒꯦ? ꯂꯥꯛꯑꯣ, ꯏꯇꯩꯃ, ꯏꯃꯨꯡꯗ ꯆꯪꯁꯦ꯫" ꯃꯉꯥꯂꯩꯗꯨ ꯌꯥꯏꯔꯦꯟꯗ ꯏꯀꯥꯏꯒꯨꯝ ꯍꯪꯒꯣꯏꯒꯨꯝ ꯃꯅꯥꯎ ꯅꯨꯄꯥ ꯌꯥꯏꯔꯦꯟꯒ ꯏꯃꯨꯡꯗ ꯇꯨꯃꯤꯟꯅ ꯆꯪꯉꯛꯏ꯫ ꯉꯁꯤꯒꯤ ꯅꯨꯃꯤꯠ ꯑꯁꯤꯗꯒꯤ ꯌꯥꯏꯔꯦꯟꯗꯤ ꯃꯇꯩꯃꯗ ꯏꯀꯥꯏꯕ, ꯍꯪꯒꯣꯏꯕ ꯈꯔ ꯈꯔ ꯍꯧꯈ꯭ꯔꯦ꯫ ꯃꯉꯥꯂꯩꯁꯨ ꯃꯅꯥꯎ ꯅꯨꯄꯥꯗ ꯏꯀꯥꯏꯕ, ꯍꯪꯒꯣꯏꯕ ꯐꯥꯎꯔꯦ꯫ ꯑꯌꯨꯛꯅꯤ꯫ ꯃꯉꯥꯂꯩꯗꯨ ꯃꯁꯥ ꯉꯝꯗꯅ ꯃꯥꯒꯤ ꯀꯥꯗ ꯐꯃꯨꯡꯗ ꯍꯤꯞꯂꯤ꯫ ꯌꯥꯏꯔꯦꯟꯒꯤ ꯃꯆꯦꯁꯨ ꯆꯥꯛꯈꯨꯝꯗ ꯆꯪꯕ ꯌꯥꯗꯦꯅ ꯑꯌꯨꯛꯇꯨ ꯀꯣꯟꯗ ꯐꯤ ꯁꯥꯔꯤ꯫ ꯅꯨꯃꯤꯠꯂꯩꯗꯨ ꯌꯥꯏꯔꯦꯟꯒꯤ ꯀꯥꯗ ꯆꯪꯉꯛꯏ꯫ "ꯏꯕꯨꯡꯉꯣ, ꯅꯇꯩꯃꯁꯦ ꯅꯁꯥ ꯉꯝꯗ ꯂꯩꯔꯦ꯫ ꯅꯪꯅꯦ ꯆꯥꯛꯇꯣ ꯊꯣꯡꯗꯣꯛꯄꯤꯔꯨꯔꯣ꯫" ꯌꯥꯏꯔꯦꯟꯗꯨ ꯐꯩꯖꯨꯞ ꯍꯥꯡꯗꯣꯛꯂꯒ ꯃꯇꯩ ꯃꯇꯝꯅ ꯈꯣꯟꯖꯦꯜ ꯀꯜꯂꯞꯅ, "ꯏꯃꯥ, ꯇꯥꯆꯧꯗꯣ ꯋꯥꯔꯤ ꯐꯖꯅ ꯑꯃꯨꯛꯇ ꯁꯥꯟꯅꯁꯦ꯫" "ꯅꯣꯏ ꯇꯥꯆꯧꯗꯤ ꯂꯩꯇꯦꯀꯣ, ꯍꯜꯂꯛꯇ꯭ꯔꯤꯅꯦ꯫" "ꯑꯩꯅ ꯍꯥꯏꯗꯤ ꯇꯥꯆꯧꯒꯤ ꯃꯅꯥꯛꯇ ꯆꯠꯂꯒ ꯍꯥꯏꯕꯅꯦ, ꯅꯠꯇ꯭ꯔꯗꯤꯅꯦ ꯃꯤ ꯁꯨꯝ ꯈꯥꯡꯕꯒꯤ ꯉꯝꯃꯛꯇꯕꯒꯤ ꯄꯥꯡꯒꯜ ꯑꯣꯏꯔꯛꯂꯗꯤꯅꯦ ꯁꯥꯎꯔꯛꯄꯅꯤ꯫" "ꯀꯅꯥꯅꯣꯅꯦ ꯁꯥꯎꯗꯣꯔꯤꯕꯁꯤꯕꯨ ꯏꯕꯨꯡꯉꯣ?" "ꯇꯥꯃꯣꯆꯧꯒꯤ ꯃꯅꯥꯛꯇ ꯆꯠꯁꯦ ꯍꯥꯏꯔꯗꯤ ꯏꯇꯩꯃꯒ ꯇꯥꯃꯣꯆꯧꯒꯤ ꯋꯥꯔꯤꯗꯣ ꯅꯠꯇ꯭ꯔꯣ ꯁꯥꯗꯣꯏꯁꯦ? ꯅꯪꯒꯤ ꯅꯆꯥꯗꯣ ꯁꯦꯟ ꯑꯗꯨꯛ ꯌꯥꯝꯅ ꯆꯣꯞꯇꯣꯏ ꯑꯣꯏꯔꯗꯤ ꯀꯔꯤꯒꯤ ꯅꯨꯄꯤ ꯊꯤꯍꯜꯂꯨꯔꯤꯅꯣ? ꯃꯥꯒꯤ ꯁꯦꯟꯗꯨꯒ ꯂꯩꯃꯤꯟꯅꯍꯜꯂꯨ ꯌꯥꯗ꯭ꯔꯣ? ꯃꯥꯅ ꯅꯨꯄꯤ ꯊꯤꯕꯕꯨ ꯑꯩꯈꯣꯏꯅ ꯊꯤꯡꯖꯤꯜꯂꯨ ꯌꯥꯕ꯭ꯔꯣ? ꯁꯦꯜ ꯂꯩꯕꯒꯤ ꯊꯤꯔꯤ ꯑꯣꯏꯔꯤꯅꯤ꯫ ꯑꯩꯅꯦ, ꯅꯇꯩꯃꯒꯤ ꯃꯅꯥꯛꯇ ꯑꯃꯨꯛꯇ ꯆꯪꯂꯨꯈꯤꯒꯦ꯫ ꯍꯧꯒꯠꯂꯣ, ꯆꯥꯛꯇꯣ ꯊꯣꯡꯗꯣꯛꯅꯕ꯫" "ꯏꯃꯥꯗꯤ ꯆꯥꯛ ꯊꯣꯡꯕꯒ ꯍꯩꯔꯝꯃꯔꯣꯏ꯫ ꯌꯥꯔꯦ, ꯊꯣꯛꯈ꯭ꯔꯣ꯫" ꯃꯃꯥꯗꯨ ꯃꯉꯥꯜꯂꯩꯒꯤ ꯃꯅꯥꯛꯇ ꯐꯃꯨꯡꯗ ꯐꯝꯂꯤ꯫ ꯃꯃꯥꯅ, "ꯏꯕꯨꯡꯉꯣꯗꯣ ꯃꯥꯒꯤ ꯊꯕꯛ ꯃꯐꯝꯗ ꯆꯠꯂꯒ ꯌꯨꯝꯗ ꯍꯜꯂꯛꯅꯕ ꯍꯥꯏꯔꯨꯒꯦ꯫" "ꯏꯃꯥ, ꯑꯩꯁꯨ ꯂꯥꯛꯀꯦ ꯑꯗꯨꯗꯤ꯫" "ꯍꯣꯏ, ꯍꯣꯏ, ꯄꯨꯟꯅ ꯆꯠꯃꯤꯟꯅꯔꯒ ꯂꯣꯏꯔꯦ ꯑꯗꯨ ꯑꯣꯏꯔꯒꯅ꯫" ꯃꯃꯥꯒ ꯂꯣꯏꯅꯅ ꯃꯉꯥꯜꯂꯩꯗꯨ ꯃꯥꯒꯤ ꯅꯨꯄꯥ ꯊꯧꯅꯥꯒꯤ ꯃꯅꯥꯛꯇ ꯆꯠꯂꯝꯃꯤ꯫ ꯌꯥꯏꯔꯦꯟꯁꯨ ꯃꯇꯨꯡ ꯏꯟꯅꯔꯤ꯫ ꯒꯥꯔꯤ ꯃꯅꯨꯡꯗ ꯃꯃꯥ ꯂꯨꯃꯤꯂꯩꯅ ꯌꯥꯏꯔꯦꯟꯗ, "ꯏꯕꯨꯡꯉꯣ, ꯅꯪ ꯍꯣꯔꯦꯟ ꯅꯇꯩꯃꯒꯤ ꯋꯥꯔꯤ ꯈꯔ ꯇꯧꯔꯛꯎꯀꯣ ꯅꯌꯥꯝꯕꯗ꯫ ꯑꯩꯗꯤ ꯍꯣꯔꯦꯟ ꯐꯤꯡꯒꯠꯂꯛꯀꯅꯤ ꯋꯥꯔꯤ ꯁꯥꯕꯗꯣ꯫" "ꯀꯔꯤꯅꯣ? ꯋꯥꯔꯤꯗꯣ ꯑꯍꯟ ꯑꯣꯏꯅ ꯁꯥꯒꯗ꯭ꯔꯒ ꯍꯥꯏꯔꯒ ꯑꯩꯅ ꯀꯩ ꯈꯨꯝꯃꯣ ꯍꯥꯏꯅꯣ?" "ꯍꯥꯏ, ꯅꯪꯅ ꯍꯥꯏꯕꯒ ꯑꯩꯅ ꯍꯥꯏꯕꯒ ꯈꯦꯠꯅꯕ ꯂꯩ ꯇꯧꯔꯤꯅꯤ꯫" ꯃꯉꯥꯜꯂꯩꯗꯨ ꯌꯥꯏꯔꯦꯟꯗ ꯏꯀꯥꯏꯔꯞ ꯍꯪꯒꯣꯏꯔꯞ ꯒꯥꯔꯤ ꯃꯅꯨꯡꯗ ꯐꯝꯂꯤ꯫ ꯑꯗꯨꯒ ꯃꯃꯥꯒ ꯃꯅꯥꯎꯅꯨꯄꯥ ꯌꯥꯏꯔꯦꯟꯒ ꯈꯠꯅꯔꯤ꯫ ꯌꯥꯏꯔꯦꯟꯅ, "ꯒꯥꯔꯤꯁꯦ ꯂꯧꯕꯨꯛꯁꯤꯗꯅꯦ ꯇꯣꯛ ꯂꯥꯎꯅꯅꯦ ꯊꯧꯗꯕ ꯑꯗꯨꯗꯤ꯫" "ꯍꯥꯏ, ꯍꯩ ꯑꯉꯥꯎꯕ, ꯐꯠꯇꯦꯅꯦ ꯅꯪꯕꯣ, ꯇꯧꯍꯩꯗꯦꯅꯦ꯫" ꯅꯨꯃꯤꯠꯂꯩꯒ ꯃꯉꯥꯜꯂꯩꯒ ꯌꯥꯏꯔꯦꯟꯒꯗꯨ ꯊꯧꯅꯥꯒꯤ ꯂꯩꯐꯝꯗ ꯐꯝꯂꯤ꯫ ꯅꯨꯄꯥ ꯑꯍꯜ ꯑꯃ ꯊꯣꯛꯂꯛꯏ꯫ ꯑꯍꯟꯗꯨꯅ, "ꯍꯜꯂꯛꯀꯅꯦꯗꯤ ꯊꯥꯖꯗꯦ꯫ ꯃꯤꯗ ꯄꯥꯎ ꯊꯥꯔꯒ ꯀꯧꯍꯜꯂꯨꯁꯤꯔꯥ ꯍꯥ ꯏꯆꯦ?" ꯅꯨꯃꯤꯠꯂꯩꯅ, "ꯃꯥ ꯍꯟꯗꯤ ꯑꯗꯨꯝ ꯍꯜꯂꯛꯄ ꯅꯠꯇ꯭ꯔꯣ ꯍꯥ ꯏꯕꯨꯡꯉꯣ?" "ꯃꯥꯒꯤ ꯊꯕꯛꯁꯦ ꯏꯆꯦ, ꯁꯤꯗ ꯈꯛ ꯅꯠꯇꯦ ꯂꯩꯔꯤꯕꯁꯦ꯫ ꯁꯤꯗꯒꯤ ꯑꯁꯣꯝꯗ, ꯑꯗꯨꯗꯒꯤ ꯑꯁꯣꯝꯗ ꯑꯃꯨꯛ ꯍꯥꯏꯗꯣꯏꯅꯤ꯫ ꯏꯆꯦꯍꯣꯏꯅ ꯉꯥꯏꯒꯦ ꯍꯥꯏꯔꯁꯨ ꯑꯍꯤꯡꯁꯤꯃ ꯂꯦꯟꯊꯣꯛꯂꯒ ꯍꯦꯛ ꯉꯥꯏꯕꯤꯔꯣ꯫" ꯃꯉꯥꯂꯩꯗꯨ ꯇꯞꯅ, "ꯏꯃꯥ, ꯉꯥꯏꯔꯁꯦ꯫ ꯅꯄꯥ ꯃꯇꯣꯝꯇ ꯂꯩꯍꯧꯕꯗꯨꯒꯤ ꯋꯥꯅꯤꯅꯦ ꯏꯕꯦꯝꯃ꯫ ꯅꯅꯥꯎꯅꯨꯄꯤꯗꯨꯁꯨ ꯃꯃꯥꯟꯅꯕꯤ ꯑꯃ ꯂꯨꯍꯣꯡꯕꯒꯤ ꯂꯦꯛꯄ ꯆꯠꯈꯤ꯫ ꯏꯕꯨꯡꯉꯣ, ꯀꯃꯥꯏ ꯇꯧꯁꯤꯒꯦ?" "ꯏꯃꯥ, ꯕꯥꯖꯤꯗꯣ ꯃꯈꯨꯠ ꯄꯥꯟꯕꯅꯦ, ꯃꯈꯣꯡꯁꯨ ꯄꯥꯟꯕꯅꯦ, ꯋꯥꯁꯨ ꯉꯥꯡꯕ ꯍꯩꯕꯅꯦ, ꯂꯣꯏꯅ ꯉꯝꯕꯅꯦ꯫" "ꯀꯔꯤꯅꯣ ꯅꯪꯅ ꯍꯥꯏꯅꯤꯡꯉꯤꯕꯗꯨꯅ, ꯍꯥ?" "ꯑꯩꯅ ꯍꯥꯏꯅꯤꯡꯂꯤꯁꯦ, ꯕꯥꯖꯤꯁꯦ ꯃꯇꯣꯝꯇ ꯂꯩꯕ ꯉꯝꯕꯅꯦ ꯍꯥꯏꯕꯅꯦ꯫" "ꯑꯗꯣ ꯅꯪꯁꯨ ꯆꯨꯝꯅ ꯍꯥꯏꯕ ꯌꯥꯗꯕꯔꯣ?" "ꯏꯕꯦꯝꯃ, ꯉꯁꯤ ꯑꯍꯤꯡꯁꯦ ꯂꯦꯛꯊꯣꯛꯂꯁꯤ꯫" ꯃꯉꯥꯂꯩꯗꯨ ꯃꯣꯃꯣꯟ ꯅꯣꯛꯅ, "ꯍꯣꯏ ꯏꯃꯥ꯫" ꯑꯍꯤꯡ ꯑꯁꯤꯃ ꯃꯉꯥꯂꯩꯃ ꯃꯥꯒꯤ ꯃꯄꯨꯔꯣꯏꯕ ꯎꯅꯤꯡꯕꯅ ꯉꯥꯏꯕ ꯉꯝꯖꯔꯝꯗꯦ, ꯇꯨꯝꯕꯁꯨ ꯌꯥꯔꯝꯗꯦ꯫ "ꯍꯦ ꯇꯥꯏꯕꯪ ꯁꯦꯝꯕ ꯃꯄꯨ, ꯑꯩꯒꯤ ꯊꯋꯥꯏ ꯑꯣꯏꯔꯤꯕ ꯃꯍꯥꯛꯄꯨ ꯏꯅꯥꯛꯇ ꯑꯃꯨꯛꯇ ꯀꯧꯕꯤꯌꯨꯕ꯫ ꯑꯩꯒꯤ ꯑꯋꯥꯕ ꯈꯣꯏꯔꯥꯡꯕ ꯃꯄꯥꯎꯁꯦ ꯃꯅꯥꯛꯇ ꯃꯄꯥꯎ ꯑꯃꯨꯛꯇꯪꯗꯤ ꯌꯧꯍꯟꯕꯤꯌꯨ꯫ ꯍꯌꯦꯡꯗꯣ ꯑꯩꯒꯤ ꯇꯥꯃꯣꯗꯣ ꯑꯩꯒ ꯎꯅꯍꯟꯕꯤꯌꯨ, ꯂꯝꯁꯤꯕꯨ ꯀꯣꯟꯕꯤꯔꯤꯕ ꯎꯃꯪ ꯂꯩ ꯅꯍꯥꯛꯅ꯫" ꯃꯉꯥꯂꯩꯗꯨ ꯌꯨꯝꯗꯨꯒꯤ ꯊꯣꯡꯗꯣ ꯍꯥꯡꯗꯣꯛꯂꯒ ꯃꯄꯥꯟꯗ ꯊꯥꯔꯤꯕ ꯐꯥꯟꯗꯨꯗ ꯈꯣꯏꯔꯥꯡꯕ ꯋꯥꯈꯜ ꯑꯃꯒ ꯂꯣꯏꯅꯅ ꯐꯝꯂꯤ꯫ ꯂꯨꯍꯣꯡꯕ ꯅꯨꯃꯤꯠꯇꯒꯤ ꯅꯨꯃꯤꯠ ꯅꯤꯅꯤ ꯐꯥꯅ ꯆꯥꯛ ꯐꯥꯎꯕ ꯆꯥꯃꯤꯟꯅꯕ ꯐꯪꯗꯅ ꯆꯠꯈ꯭ꯔꯦ꯫ ꯑꯗꯨꯒ ꯅꯨꯃꯤꯠ ꯐꯅ ꯌꯥꯝꯂꯕꯁꯤꯗ ꯂꯩꯔꯨꯔꯒ ꯑꯃꯨꯛ ꯌꯨꯝꯗ ꯍꯜꯂꯛꯏ꯫ ꯑꯗꯨꯒ ꯌꯨꯝꯗꯅ ꯅꯨꯃꯤꯠ ꯅꯤꯅꯤ ꯈꯛꯇꯪ ꯂꯩꯔꯝꯃꯒ ꯍꯧꯖꯤꯛꯅ ꯊꯥ ꯑꯃ ꯍꯦꯜꯂꯦ ꯌꯨꯝꯗ ꯍꯜꯂꯛꯇꯕ꯫ ꯑꯗꯨ ꯑꯣꯏꯔꯗꯤ ꯃꯤ ꯂꯣꯏꯅ ꯁꯥꯎꯕ ꯇꯥꯕ, ꯃꯥ ꯑꯣꯏꯔꯁꯨ ꯁꯥꯎꯅꯤ ꯑꯗꯨꯝ꯫ ꯑꯗꯣ ꯑꯩꯗꯤ ꯁꯥꯎꯕꯤꯗꯦ꯫ ꯑꯩꯒꯤ ꯇꯥꯃꯣꯕꯨ ꯌꯥꯝꯅ ꯅꯨꯡꯁꯤ꯫ ꯃꯥꯗꯤ ꯑꯩꯒꯤ ꯊꯋꯥꯏꯅꯤ, ꯑꯩꯒꯤ ꯍꯛꯆꯥꯡꯅꯤ, ꯑꯩꯒꯤ ꯄꯨꯝꯅꯃꯛꯅꯤ꯫ ꯃꯉꯥꯂꯩꯗꯨ ꯃꯇꯣꯟꯗ ꯃꯥꯒꯤ ꯃꯄꯨꯔꯣꯏꯕꯒꯤ ꯋꯥꯈꯜ ꯈꯟꯅ ꯈꯟꯅ ꯐꯥꯟ ꯑꯗꯨꯗ ꯉꯥꯊ ꯉꯥꯊꯗꯨꯅ ꯐꯝꯈꯤꯕꯗꯨꯅ ꯑꯍꯤꯡ ꯑꯗꯨ ꯇꯨꯝꯈ꯭ꯔꯦ꯫ ꯑꯌꯨꯛ ꯑꯉꯟꯕꯅꯤ꯫ ꯃꯉꯥꯂꯩꯅ ꯃꯤꯀꯞ ꯊꯣꯛꯂꯛꯄꯗ ꯃꯉꯥꯂꯩꯒꯤ ꯃꯥꯡꯗ ꯐꯩꯖꯣꯝ ꯁꯦꯠꯄ ꯃꯥꯒꯤ ꯃꯄꯨꯔꯣꯏꯕ ꯊꯧꯅꯥꯗꯨ ꯃꯣꯃꯣꯟ ꯅꯣꯛꯅ ꯂꯦꯞꯂꯒ ꯂꯩꯔꯝꯃꯤ꯫ ꯃꯉꯥꯂꯩꯗꯨ ꯊꯧꯅꯥ ꯎꯕꯗ ꯍꯥꯏꯐꯝ ꯇꯧꯐꯝ ꯈꯪꯗꯅ ꯃꯇꯧ ꯑꯃꯒ ꯂꯣꯏꯅꯅ ꯃꯃꯤꯠ ꯑꯅꯤꯗꯒꯤ ꯆꯦꯟꯊꯔꯛꯂꯤꯕ ꯄꯤꯔꯥꯡꯗꯨꯒꯤ ꯃꯔꯛꯇ ꯅꯨꯡꯁꯤꯕ ꯈꯣꯟꯖꯦꯜꯗ, "ꯇꯥꯃꯣ, ꯑꯩꯅ ꯉꯥꯏꯔꯝꯃꯤꯅꯦ ꯉꯔꯥꯡꯗꯒꯤ ꯁꯤꯗ꯫ ꯑꯩ ꯅꯪ ꯂꯧꯕ ꯂꯥꯛꯂꯤꯅꯦ ꯇꯥꯃꯣ꯫ ꯇꯥꯃꯣ, ꯑꯩ ꯍꯧꯒꯠꯄ ꯉꯝꯗ꯭ꯔꯦ ꯇꯥꯃꯣ꯫" "ꯀꯔꯤꯅꯣ ꯇꯥꯃꯣ, ꯅꯪꯅ ꯋꯥ ꯑꯃꯠꯇ ꯉꯥꯡꯗꯅ ꯑꯩꯉꯣꯟꯗ ꯌꯦꯡꯂꯒ ꯅꯣꯛꯂꯒ ꯑꯗꯨꯝ ꯂꯩꯔꯤꯁꯤꯕꯣ, ꯍꯥ? ꯇꯥꯃꯣ, ꯑꯩꯕꯨ ꯑꯃꯨꯛꯇ ꯆꯤꯡꯈꯠꯄꯤꯌꯨ꯫ ꯅꯪ ꯋꯥ ꯑꯃꯨꯛꯇ ꯉꯥꯡꯉꯣ ꯇꯥꯃꯣ꯫ ꯇꯥꯃꯣ, ꯅꯪ ꯅꯣꯛꯀꯅꯨ ꯇꯥꯃꯣ꯫" ꯃꯉꯥꯂꯩꯗꯨ ꯃꯥꯒꯤ ꯃꯃꯪꯗ ꯃꯪꯂꯥꯛꯅꯔꯝꯕꯅꯤ꯫ ꯌꯥꯔꯦꯟꯗꯨ ꯉꯁꯥꯏꯗꯒꯤ ꯃꯇꯩꯃꯕꯨ ꯌꯦꯡꯂꯒ ꯂꯩꯔꯝꯂꯤ꯫ ꯑꯗꯨꯕꯨ ꯌꯥꯔꯦꯟꯗꯨ ꯃꯇꯩꯃꯕꯨ ꯍꯧꯗꯣꯛꯄ ꯇꯧꯗꯦ꯫ ꯇꯥꯟꯖꯥꯗꯨꯗ ꯃꯃꯥꯗꯨ ꯃꯉꯥꯂꯩꯒꯤ ꯈꯣꯟꯖꯦꯜ ꯇꯥꯕꯗꯨꯗ ꯊꯣꯛꯂꯛꯏ꯫ "ꯍꯩ, ꯅꯇꯩꯃ ꯀꯞꯄꯤꯗꯣ ꯀꯩꯗꯧꯔꯦ ꯑꯇꯣꯝꯕ?" "ꯏꯃꯥ, ꯏꯇꯩꯃꯁꯦ ꯃꯪꯂꯥꯛꯅꯔꯦ꯫" "ꯅꯇꯩꯃ ꯃꯪꯂꯥꯛꯅꯔꯗꯤ ꯅꯪꯅ ꯍꯧꯗꯣꯛꯄꯤꯕ ꯀꯩꯗꯧꯒꯦ ꯍꯥ?" "ꯑꯁ, ꯅꯍꯥꯟꯁꯨ ꯑꯩꯈꯣꯏ ꯇꯥꯖꯧ ꯑꯣꯏꯔꯕꯣꯏ ꯈꯟꯗꯅ ꯆꯦꯟꯁꯤꯜꯂꯛꯏ ꯑꯩꯉꯣꯟꯗ ꯏꯇꯩꯃꯁꯦ, ꯑꯗꯨꯒꯤꯅꯦ꯫" "ꯑꯗꯣ ꯅꯣꯏ ꯇꯥꯆꯧ ꯅꯠꯇꯦꯀꯣ ꯍꯥꯏꯔꯒ ꯂꯣꯏꯔꯕꯗꯨꯕꯣ? ꯅꯪꯅ ꯑꯗꯨ ꯈꯜꯂꯤꯉꯩ ꯁꯤꯕꯅ ꯍꯥꯜꯂꯣꯏꯗ꯭ꯔꯕ ꯍꯥ ꯅꯇꯩꯃꯁꯦ?" ꯃꯉꯥꯂꯩꯗꯨ ꯃꯃꯪ ꯑꯣꯏꯔꯝꯕꯗꯨꯗ ꯍꯦꯟꯅ ꯊꯃꯣꯏ ꯁꯣꯛꯅ ꯀꯞꯆꯔꯤ꯫ "ꯏꯃꯥ, ꯑꯩꯒꯤ ꯃꯪꯂꯥꯟꯁꯦ ꯇꯥꯏꯕꯪ ꯑꯃꯨꯛꯇ ꯑꯣꯏꯍꯟꯕꯤꯌꯣ꯫ ꯑꯩ ꯏꯇꯣꯝꯇ ꯂꯩꯕꯁꯦ ꯌꯥꯝꯅ ꯋꯥꯏ ꯏꯃꯥ꯫" "ꯏꯕꯦꯝꯃ, ꯅꯪꯒꯤ ꯇꯥꯃꯣꯗꯣ ꯂꯥꯛꯀꯅꯤꯌꯦ꯫ ꯀꯔꯤꯒꯤ ꯀꯞꯂꯤꯅꯣ? ꯁꯦ, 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 ꯏꯃꯥ ꯀꯣꯟꯒꯦꯁꯦ, ꯏꯃꯧꯁꯤꯗꯤ꯫" ꯃꯃꯥꯗꯨ ꯃꯉꯥꯂꯩꯗ ꯀꯣꯟ ꯀꯣꯟꯗꯨꯅ ꯌꯥꯔꯦꯟꯗ ꯌꯦꯡꯂꯤ꯫ ꯌꯥꯔꯦꯟꯁꯨ ꯃꯃꯥꯗ ꯌꯦꯡꯂꯒ ꯃꯄꯤ ꯇꯞ ꯇꯞ ꯇꯥꯔꯛꯏ꯫ ꯌꯥꯔꯦꯟꯗꯨ ꯃꯇꯣꯝꯇ, "ꯇꯥꯆꯧ, ꯃꯥꯂꯦꯝꯁꯤꯗ ꯅꯪꯕꯨ ꯋꯥꯈꯜ ꯊꯦꯟꯕ ꯄꯨꯛꯆꯦꯜ ꯄꯤꯛꯄ ꯂꯩꯇꯦꯀꯣ꯫ ꯍꯤꯡꯂꯤꯕ ꯑꯩꯈꯣꯏꯗꯤ ꯏꯇꯩꯃꯒꯤ ꯃꯇꯧꯁꯦ ꯌꯦꯡꯕ ꯋꯥꯔꯦ꯫ ꯏꯇꯩꯃꯕꯨ ꯀꯔꯝꯕ ꯃꯇꯝꯗ ꯃꯤꯔꯣꯟ ꯇꯥꯍꯜꯂꯛꯁꯤꯒꯦ? ꯍꯥ ꯇꯥꯆꯧ?" ꯌꯥꯔꯦꯟꯗꯨ ꯍꯧꯈ꯭ꯔꯕ ꯊꯧꯗꯣꯛ ꯑꯃ ꯅꯤꯡꯁꯤꯡꯂꯛꯏ꯫ ꯉꯁꯤꯒꯤ ꯊꯥ ꯈꯔꯒꯤ ꯃꯃꯥꯡꯒꯤ ꯊꯧꯗꯣꯛꯅꯤ꯫ ꯌꯥꯔꯦꯟꯒꯤ ꯃꯌꯥꯝꯕ ꯊꯧꯅꯥꯗꯨ ꯃꯐꯝ ꯑꯃꯗ ꯀꯞꯂꯒ ꯐꯝꯃꯤ꯫ ꯑꯗꯨꯒ ꯃꯅꯥꯛꯇ ꯃꯉꯥꯂꯩꯁꯨ ꯐꯝꯃꯤ꯫ ꯃꯉꯥꯂꯩꯅ, "ꯁꯥꯎꯕ ꯌꯥꯕ ꯇꯥꯟꯖꯥ ꯍꯥꯏꯕ ꯑꯃꯁꯨ ꯂꯩꯕꯅꯦ ꯇꯥꯃꯣ꯫ ꯄꯪꯁꯥꯎꯗ ꯁꯥꯎꯕ, ꯄꯪꯋꯥꯗ ꯋꯥꯔꯨꯕꯁꯦ ꯑꯩꯅ ꯏꯕꯥꯅꯤꯒꯤ ꯅꯨꯡꯁꯤ ꯃꯔꯤꯗ ꯑꯀꯥꯏꯕ ꯌꯥꯝꯅ ꯂꯥꯛꯀꯅꯤꯌꯦ꯫ ꯇꯥꯃꯣ ꯊꯧꯅꯥ꯫" ꯊꯧꯅꯥꯅ ꯃꯄꯤꯗꯣ ꯇꯩꯊꯣꯛꯂꯒ, "ꯑꯩ ꯑꯃ ꯂꯩꯅ ꯂꯩꯅ ꯅꯪꯅ ꯅꯨꯄꯥ ꯑꯇꯣꯞꯄ ꯑꯃꯒ ꯇꯤꯟꯅꯔꯤꯅꯦ ꯍꯥꯏꯗꯨꯅ ꯇꯧꯔꯤꯕ ꯃꯑꯣꯡꯗꯣ, ꯍꯣꯏ, ꯍꯣꯏ ꯍꯥꯏꯔꯒ ꯅꯣꯛꯂꯒ ꯑꯗꯨꯝ ꯂꯩꯌꯨ ꯍꯥꯏꯔꯥ? ꯅꯨꯡꯁꯤ ꯍꯥꯏꯗꯨꯅ ꯂꯣꯏꯅ ꯈꯥꯡꯂꯒ ꯂꯩꯌꯨ ꯍꯥꯏꯔꯤꯔꯥ? ꯅꯪꯅ ꯇꯧꯔꯤꯕꯗꯣ ꯂꯣꯏꯅ ꯆꯝꯅ ꯈꯜꯂꯣ ꯍꯥꯏꯔꯤꯔꯥ?" "ꯑꯗꯨꯕꯨ ꯇꯥꯃꯣ ꯊꯧꯅꯥ, ꯑꯩꯁꯦ ꯀꯅꯥꯝꯇ ꯇꯤꯟꯅꯒꯅꯨ, ꯎꯅꯒꯅꯨ, ꯀꯧꯅꯒꯅꯨ ꯍꯥꯏꯔꯥ? ꯃꯥꯗꯤ ꯑꯩꯒꯤ ꯊꯥꯏꯅꯒꯤ ꯏꯕꯨꯡꯅꯦ꯫ ꯑꯗꯨ ꯋꯥꯔꯤ ꯁꯨꯝ ꯁꯥꯟꯅꯕꯅꯦ, ꯄꯨꯟꯕꯅꯦ꯫" "ꯑꯩꯗꯤ ꯑꯗꯨꯗꯤ ꯍꯩꯅꯗꯦ꯫ ꯑꯍꯦꯟꯕ ꯊꯕꯛꯇꯣ ꯇꯧꯅꯨ ꯈꯛ ꯍꯥꯏꯖꯕꯅꯦ꯫ ꯀꯣꯏꯅꯗ꯭ꯔꯤꯅꯦꯅ ꯈꯨꯠꯇ ꯇꯥꯞ ꯇꯥꯞ ꯊꯦꯡꯅꯕꯗꯣ ꯇꯧꯅꯨ ꯍꯥꯏꯕꯅꯦ꯫ ꯑꯩꯁꯦ ꯅꯪꯉꯣꯟꯗ ꯌꯥꯝ ꯅꯣꯟꯖꯔꯕꯣ?" "ꯄꯥꯝꯃꯗꯤ, ꯅꯨꯡꯁꯤꯔꯗꯤ ꯅꯣꯟꯖꯕ ꯍꯥꯏꯖꯕ ꯉꯝꯕ ꯇꯥꯕꯅꯦ꯫ ꯁꯤ ꯑꯣꯏꯔꯗꯤ ꯐꯔꯦꯅꯦ ꯄꯥꯎꯈꯨꯝꯁꯦ꯫" ꯊꯧꯅꯥꯗꯨ ꯊꯃꯣꯏ ꯀꯥꯏꯅ ꯃꯌꯨꯝꯗ ꯀꯞꯂꯒ ꯍꯜꯂꯛꯏ꯫ ꯃꯉꯥꯂꯩꯗꯨ ꯋꯥꯈꯜ ꯑꯣꯜꯂꯛꯂꯤꯕꯁꯤ ꯅꯨꯃꯤꯠ ꯐꯅ ꯌꯥꯝꯂꯦ꯫ ꯑꯗꯨꯒ ꯊꯧꯅꯥꯒ ꯃꯔꯩ ꯇꯨꯔꯩ ꯇꯧꯅꯔꯛꯂꯤꯕꯁꯤꯅ ꯐꯅꯌꯥꯝ ꯀꯨꯏꯔꯦ꯫ ꯁꯦꯡꯅ ꯃꯈꯣꯏ ꯑꯅꯤꯒꯤ ꯃꯔꯤ ꯐꯠꯇ꯭ꯔꯦ꯫ ꯑꯍꯤꯡꯗꯨ ꯊꯧꯅꯥꯗꯨ ꯀꯞꯂꯤ꯫ "ꯅꯨꯡꯁꯤꯕꯅꯤꯅ ꯑꯩ ꯅꯪꯉꯣꯟꯗ ꯅꯣꯟꯖꯔꯦ꯫ ꯅꯨꯡꯁꯤ ꯄꯟꯊꯨꯡ ꯌꯧꯕꯗꯤ ꯌꯧꯕ ꯄꯥꯝꯕꯅꯤꯅ, ꯑꯗꯨꯒꯤ ꯃꯇꯨꯡ ꯅꯪ ꯑꯃꯨꯛ ꯀꯌꯥꯝ ꯋꯥꯍꯧꯏ ꯍꯥꯏꯕꯗꯣ ꯅꯪ ꯃꯇꯝꯗꯨꯗ ꯈꯪꯉꯨꯀꯣ ꯃꯉꯥꯜ꯫" ꯊꯥ ꯈꯔꯒꯤ ꯇꯨꯡ ꯊꯧꯅꯥꯅ ꯅꯣꯟꯖꯗꯨꯅ ꯃꯥꯂꯦꯝꯕꯨ ꯆꯦꯜꯂꯝꯃꯤ, ꯑꯗꯨꯒ ꯊꯨꯅꯁꯨ ꯂꯨꯍꯣꯡꯂꯝꯃꯤ꯫ ꯂꯨꯍꯣꯡꯕ ꯅꯨꯃꯤꯠꯇꯨꯗꯒꯤ ꯊꯧꯅꯥꯅ ꯃꯉꯥꯜꯕꯨ ꯑꯗꯨꯛꯀꯤ ꯃꯇꯤꯛ ꯂꯨꯅ ꯇꯧꯖꯔꯝꯃꯤ꯫ ꯊꯧꯅꯥꯒꯤ ꯃꯑꯣꯡ ꯃꯇꯧ ꯑꯗꯨꯅ ꯃꯉꯥꯂꯩꯗꯨ ꯊꯧꯅꯥꯗ ꯅꯨꯡꯁꯤꯕ ꯋꯥꯈꯜ ꯂꯨꯞꯄ ꯍꯥꯏꯕꯗꯨ ꯑꯣꯏꯔꯝꯃꯤ꯫ ꯊꯥ ꯑꯃꯒꯤ ꯇꯨꯡꯅꯤ, ꯅꯣꯡꯃ ꯑꯍꯤꯡ ꯑꯃꯅꯤ, ꯊꯧꯅꯥꯅ ꯃꯉꯥꯂꯩꯗ, "ꯍꯧꯖꯤꯛꯇꯤ ꯅꯪꯅ ꯑꯩ ꯀꯌꯥꯝꯅ ꯅꯨꯡꯁꯤ ꯍꯥꯏꯕꯗꯣ ꯅꯪꯅ ꯈꯪꯂꯕ ꯅꯠꯇ꯭ꯔꯥ, ꯊꯋꯥꯏ?" "ꯇꯥꯃꯣ, ꯑꯩ ꯉꯁꯤꯗꯤ ꯈꯪꯂꯦ ꯇꯥꯃꯣꯒꯤ ꯑꯁꯦꯡꯕ ꯅꯨꯡꯁꯤꯕ꯫" "ꯅꯪꯅ ꯑꯩꯕꯨ ꯍꯦꯟꯅ ꯅꯨꯡꯁꯤꯕ, ꯍꯦꯟꯅ ꯀꯥꯎꯕ ꯉꯝꯗ꯭ꯔꯕ ꯑꯆꯧꯕ ꯈꯨꯗꯣꯜ ꯑꯃꯁꯨ ꯑꯩꯅ ꯅꯐꯝꯗ ꯇꯝꯒꯗꯕ ꯋꯥꯠꯂꯤꯌꯦ꯫ ꯁꯤꯗꯒꯤ ꯍꯦꯟꯕ ꯀꯔꯤ ꯈꯨꯗꯣꯜ ꯑꯃꯨꯛ ꯇꯝꯅꯤꯡꯉꯥꯏ ꯂꯩꯔꯤꯕꯒꯦ ꯍꯥꯏꯁꯦ ꯊꯋꯥꯏ? ꯄꯨꯟꯁꯤ ꯆꯨꯞꯄ ꯅꯪꯒꯤ ꯃꯤꯠꯇꯒꯤ ꯄꯤ ꯀꯪꯂꯣꯏꯗꯕ ꯈꯨꯗꯣꯜꯅꯤ ꯑꯩꯅ ꯅꯐꯝꯗ ꯄꯤꯔꯝꯗꯣꯏꯕ ꯈꯨꯗꯣꯜꯁꯦ꯫ ꯑꯗꯣ ꯇꯥꯃꯣ, ꯉꯁꯤꯒꯤꯗꯤ ꯄꯤꯔꯅꯣꯕ, ꯍꯌꯦꯡ ꯑꯣꯏꯅ ꯄꯤꯔꯣꯕꯀꯣ ꯇꯥꯃꯣ꯫ ꯊꯦꯡꯂꯦꯕꯁꯦ, ꯇꯨꯝꯂꯁꯦ꯫ ꯍꯌꯦꯡ ꯑꯌꯨꯛ ꯑꯉꯟꯕꯗ ꯄꯤꯔꯝꯃꯗꯕꯅꯦ꯫ ꯁꯦ, ꯁꯦ, ꯂꯥꯛꯑꯣ ꯀꯣꯟꯒꯦꯁꯦ, ꯇꯨꯝꯂꯁꯦ꯫ ꯑꯩꯒꯤ ꯊꯋꯥꯏ꯫ ꯍꯥꯏꯌꯨ ꯇꯥꯃꯣ꯫ ꯑꯩꯒꯤ ꯍꯛꯆꯥꯡ꯫ ꯍꯥꯏꯌꯨꯕ ꯇꯥꯃꯣ꯫ ꯑꯩꯒꯤ ꯅꯨꯡꯁꯤꯕꯤ꯫ ꯍꯥꯏꯌꯣ꯫ ꯂꯥꯛꯑꯣ, ꯁꯦ, ꯁꯦ꯫ ꯅꯨꯡꯁꯤꯕꯅ, ꯅꯨꯡꯁꯤꯕꯅ ꯀꯦꯔꯤꯕ, ꯍꯥ? ꯁꯦ, ꯆꯦꯅ ꯑꯃꯨꯛꯇ ꯀꯣꯟꯒꯦꯁꯦ꯫ ꯉꯁꯤꯒꯤ ꯅꯨꯃꯤꯗꯥꯡ ꯑꯁꯤꯃ ꯊꯧꯅꯥꯅ ꯃꯉꯥꯂꯩꯕꯨ ꯌꯥꯝꯅ ꯅꯨꯡꯁꯤꯅ ꯀꯣꯟꯕꯤꯗꯨꯅ ꯇꯨꯝꯍꯜꯂꯝꯃꯤ꯫ ꯑꯗꯨꯒ ꯊꯧꯅꯥꯗꯤ ꯃꯥꯒꯤ ꯃꯃꯤꯠ ꯑꯅꯤꯗꯒꯤ ꯃꯄꯤ ꯂꯦꯞꯇꯅ ꯇꯥꯔꯛꯂꯤ꯫ ꯑꯌꯨꯛ ꯑꯉꯟꯕꯒꯤ ꯃꯉꯥꯂꯩꯗꯨ ꯃꯤꯀꯞ ꯍꯥꯏꯐꯦꯠ ꯊꯣꯛꯂꯛꯄ ꯇꯟꯖꯥꯅꯤ꯫ ꯃꯥꯒꯤ ꯐꯃꯨꯡꯗ ꯀꯅꯥꯒꯨꯝꯕ ꯃꯤꯑꯣꯏ ꯑꯃ ꯃꯈꯣꯡ ꯑꯃ ꯌꯨꯝꯊꯛꯇꯒꯤ ꯊꯔꯥꯛ ꯊꯔꯥꯛ ꯌꯥꯜꯂꯦ ꯍꯥꯏꯔꯒ ꯂꯩꯕ ꯃꯉꯥꯂꯩꯅꯗꯨ ꯎꯏ꯫ ꯃꯉꯥꯂꯩꯗꯨ ꯃꯃꯤꯠꯇꯨ ꯅꯣꯏꯔ ꯅꯣꯏꯔꯒ ꯌꯦꯡꯂꯤꯕꯗꯨ ꯑꯃꯨꯛ ꯌꯦꯡꯊꯣꯔꯛꯄꯗ ꯊꯧꯅꯥꯗꯨ ꯃꯣꯏ ꯑꯅꯤꯒꯤ ꯐꯃꯥꯡꯗ ꯃꯁꯥꯗꯨ ꯍꯥꯏꯔꯨꯝ ꯍꯥꯏꯌꯨꯝ ꯊꯧꯔꯤ ꯌꯥꯜꯂꯒ ꯐꯤꯕꯝ ꯁꯣꯛꯅ ꯂꯩꯔꯝꯃꯤ꯫ ꯃꯉꯥꯂꯩꯗꯨ ꯑꯀꯤꯕ ꯁꯛꯇꯝ ꯈꯣꯟꯖꯦꯜ ꯑꯃ ꯂꯣꯏꯅꯅ ꯂꯥꯎꯈꯤꯕ ꯈꯣꯟꯖꯦꯜ ꯑꯃ ꯏꯃꯨꯡꯒꯤ ꯃꯤꯑꯣꯏꯁꯤꯡ ꯇꯥꯈꯤ꯫ ꯌꯥꯏꯔꯦꯟꯗꯨ ꯉꯁꯥꯏꯗꯒꯤ ꯃꯌꯥꯝꯕꯒꯤ ꯍꯧꯈ꯭ꯔꯕ ꯊꯧꯗꯣꯛꯇꯨ ꯅꯤꯡꯁꯤꯡꯂꯝꯃꯤ꯫ ꯌꯥꯏꯔꯦꯟꯗꯨ ꯉꯁꯥꯏꯗꯒꯤ ꯃꯌꯥꯝꯕꯒꯤ ꯍꯧꯈ꯭ꯔꯕ ꯊꯧꯗꯣꯛꯇꯨ ꯅꯤꯡꯁꯤꯡꯂꯒ ꯃꯇꯩꯃꯗ ꯌꯦꯡꯂꯤ꯫ ꯇꯥꯆꯧ, ꯅꯪꯅ ꯏꯇꯩꯃꯗ ꯂꯃꯟ ꯈꯨꯝꯂꯤꯅꯦ ꯍꯥꯏꯗꯨꯅ ꯆꯦꯗ ꯏꯔꯝꯕ ꯋꯥꯍꯩ ꯈꯔ ꯏꯇꯩꯃꯅ ꯄꯥꯈ꯭ꯔꯕꯅꯦ꯫ ꯑꯗꯣ ꯅꯪ ꯅꯁꯥꯒꯤ ꯈꯛ ꯈꯜꯂꯦ ꯅꯪꯁꯦ꯫ ꯑꯩꯈꯣꯏ ꯀꯩꯝ ꯈꯟꯗꯦ ꯅꯪꯁꯦ꯫ ꯍꯧꯖꯤꯛꯇꯤ ꯇꯥꯆꯧ, ꯅꯪ ꯈꯛꯇꯪ ꯅꯠꯇꯅ ꯏꯇꯩꯃꯒꯤ ꯄꯨꯟꯁꯤꯁꯨ ꯃꯥꯡꯍꯜꯂꯝꯃꯦ ꯅꯪꯅ꯫ ꯍꯧꯖꯤꯛ ꯃꯈꯣꯏ ꯑꯍꯨꯝꯅ ꯑꯍꯤꯡ ꯌꯥꯔꯦꯛꯂꯤꯕ ꯌꯨꯝ ꯑꯗꯨ ꯃꯈꯣꯏꯅ ꯂꯩꯔꯝꯕ ꯌꯥꯏꯔꯦꯟꯍꯣꯏꯒꯤ ꯌꯨꯝ ꯑꯁꯦꯡꯕꯅꯤ꯫ ꯌꯨꯝ ꯁꯥꯕ ꯑꯍꯜ ꯑꯗꯨꯁꯨ ꯊꯧꯗꯣꯛ ꯋꯥꯔꯤꯗꯨ ꯈꯪꯕꯅ ꯑꯍꯜ ꯑꯗꯨꯅ ꯃꯉꯥꯂꯩ ꯊꯦꯝꯕ ꯌꯥꯎꯔꯤꯕꯅꯤ ꯉꯔꯥꯡꯗꯨ꯫ ꯑꯗꯨꯒ ꯊꯧꯅꯥ ꯂꯩꯈꯤꯗ꯭ꯔꯕ ꯃꯇꯨꯡ ꯌꯨꯝ ꯑꯗꯨ ꯑꯍꯜꯗꯨꯗ ꯁꯤꯟꯅꯔꯝꯂꯒ ꯑꯇꯣꯞꯄ ꯃꯐꯝ ꯑꯃꯗ ꯃꯉꯥꯂꯩꯕꯨ ꯄꯨꯔꯛꯂꯒ ꯄꯨꯟꯅ ꯂꯩꯃꯤꯟꯅꯕꯅꯤ꯫ ꯆꯍꯤ ꯑꯃꯒꯤ ꯃꯇꯨꯡ ꯃꯉꯥꯂꯩꯗꯨ ꯋꯥꯈꯜ ꯏꯆꯣꯏ ꯆꯣꯏꯅ ꯃꯆꯥꯅꯤꯄꯥ ꯑꯃ ꯐꯪꯖꯔꯝꯃꯤ꯫ ꯑꯗꯨꯕꯨ ꯉꯁꯤꯁꯨ ꯃꯉꯥꯂꯩ ꯊꯧꯅꯥꯕꯨ ꯋꯥꯔꯧꯔꯤ, ꯁꯦꯟ ꯇꯥꯟꯕ ꯆꯠꯈꯤꯕꯗꯒꯤ ꯍꯜꯂꯛꯇꯦ ꯍꯥꯏꯅ꯫ ꯆꯍꯤ 4-5ꯃꯨꯛꯀꯤ ꯃꯇꯨꯡꯅꯤ꯫ ꯅꯣꯡꯃ ꯃꯉꯥꯂꯩꯗꯨ ꯃꯥꯡꯒꯣꯟꯗ ꯊꯦꯠꯂꯤꯕ ꯊꯧꯅꯥꯒꯤ ꯐꯣꯇꯣ ꯑꯗꯨ ꯌꯦꯡꯂꯒ ꯂꯦꯞꯄ ꯂꯩꯇꯅ ꯇꯥꯔꯛꯂꯤꯕ ꯃꯤꯠꯀꯤ ꯄꯤꯔꯥꯡ ꯑꯗꯨꯒꯤ ꯃꯔꯛꯇ, "ꯑꯩꯅ ꯋꯥꯈꯜ ꯇꯥꯗ꯭ꯔꯤꯉꯩ ꯃꯇꯝꯁꯨ ꯊꯃꯣꯏꯁꯨ ꯑꯗꯨꯝ ꯋꯥꯈꯤ꯫ ꯑꯗꯣ ꯉꯁꯤꯁꯨ ꯑꯗꯨꯝ ꯋꯥꯔꯤ ꯇꯥꯃꯣ꯫ ꯅꯪꯒ ꯑꯩꯒ ꯊꯨꯡꯅꯈꯤꯕꯁꯤꯅ ꯅꯪꯅ ꯑꯩꯉꯣꯟꯗ ꯂꯃꯟ ꯈꯨꯝꯕ ꯉꯝꯈ꯭ꯔꯕ ꯅꯠꯇ꯭ꯔꯥ? ꯃꯇꯝꯗꯨꯗ ꯀꯔꯤꯒꯨꯝꯕ ꯄꯨꯛꯁꯤꯗ ꯏꯆꯥꯕꯨ ꯌꯥꯎꯔꯝꯗ꯭ꯔꯕ, ꯑꯩꯁꯨ ꯅꯪꯒꯤ ꯅꯇꯨꯡ ꯏꯜꯂꯝꯒꯅꯤꯌꯦ ꯇꯥꯃꯣ꯫ ꯑꯩꯅ ꯃꯄꯣꯛ ꯀꯌꯥ ꯄꯣꯛꯂꯕꯁꯨ ꯑꯩ ꯅꯐꯝꯗ ꯅꯨꯡꯁꯤ ꯆꯥꯡꯌꯦꯡ ꯌꯦꯡꯂꯔꯣꯏꯌꯦ ꯇꯥꯃꯣ꯫" ꯃꯉꯥꯂꯩꯗꯨ ꯉꯁꯤꯁꯨ ꯍꯥꯟꯅꯒꯨꯝ ꯋꯥꯈꯜ ꯂꯥꯛꯂꯁꯨ ꯊꯧꯅꯥꯒꯤ ꯀꯥꯏꯔꯕ ꯅꯨꯡꯁꯤ ꯃꯩꯆꯥꯛꯇꯤ ꯃꯌꯦꯡ ꯇꯥꯕ ꯍꯥꯏꯕꯗꯣ ꯂꯩꯔꯝꯗꯦ꯫ ꯀꯥꯏꯅ ꯃꯩꯆꯥꯛꯀ ꯂꯣꯏꯅꯅ ꯍꯤꯡꯉꯨ ꯍꯥꯏꯅ ꯇꯝꯕꯤꯔꯝꯂꯕ ꯃꯥꯜꯂꯦ ꯃꯍꯥꯛꯇꯨ꯫ ꯑꯁꯨꯝꯅ ꯃꯉꯥꯂꯩꯗꯨ ꯄꯨꯟꯁꯤ ꯆꯨꯞꯄ ꯃꯄꯨꯔꯣꯏꯕꯒꯤ ꯀꯥꯏꯅ ꯃꯩꯆꯥꯛꯅ ꯑꯣꯠꯇꯨꯅ ꯍꯤꯡꯈꯤꯔꯝꯃꯤ꯫